ꯍꯥꯏ ꯃꯌꯥꯝ, ꯉꯁꯤꯁꯨ ꯃꯌꯥꯝꯒꯤꯗꯃꯛꯇ ꯌꯥꯝꯅ ꯏꯟꯇꯔꯦꯁꯇꯤꯡ ꯑꯣꯏꯕ ꯚꯤꯗꯤꯑꯣ ꯄꯨꯔ ꯂꯥꯛꯆꯔꯦ ꯃꯌꯥꯝ꯫ ꯚꯤꯗꯤꯑꯣꯁꯤ ꯍꯧꯗ꯭ꯔꯤꯉꯩꯗ ꯃꯌꯥꯝ, ꯑꯩꯒꯤ ꯆꯦꯅꯦꯜ ꯑꯁꯤꯕꯨ ꯑꯅꯧꯕ ꯆꯪꯕꯤꯔꯛꯄ ꯏꯆꯤꯟ ꯏꯅꯥꯎꯁꯤꯡꯅ ꯁꯕꯁꯀ꯭ꯔꯥꯏꯕ ꯇꯧꯗꯕꯁꯤꯡ ꯁꯕꯁꯀ꯭ꯔꯥꯏꯕ ꯇꯧꯕꯤꯌꯨ꯫ ꯑꯗꯨꯗꯤ ꯚꯤꯗꯤꯑꯣꯁꯤ ꯋꯥꯁꯨ ꯌꯥꯝ ꯁꯥꯡꯅ ꯉꯥꯡꯖꯔꯣꯏꯒꯦ, ꯚꯤꯗꯤꯑꯣꯁꯦ ꯍꯦꯛꯇ ꯍꯧꯖꯤꯟꯖꯔꯒꯦ ꯃꯌꯥꯝ꯫ ꯑꯍꯥꯟꯕ ꯚꯤꯗꯤꯑꯣ ꯂꯧꯈꯠꯆꯔꯤ, ꯌꯦꯡꯃꯤꯟꯅꯔꯁꯤ ꯃꯌꯥꯝ꯫ Hei ka pum zeng lau ram liau the hei a. Sa mai tau ha. Roi, tong the. Lau roi na. Liam gang o, liam gang o. Hei, na. Pum zeng mai lau riau mai, lau roi mai tun sai na, lau roi na. Ani ro, la ti tu lau roi na, tu mai ta. Hei ki, hei ha. Hei, na, hei ha. Sa mai the ya, so. Hei, lau hu, hau wan ni tong the ya. Kum chau nap tu tang di ka khang khang zong ri ri mai chau tau hoi. Men nun ling mai thai. Sap ta mai men nun ha. ꯑꯍꯥꯟꯕ ꯌꯦꯡꯈ꯭ꯔ ꯃꯇꯨꯡꯗ ꯑꯅꯤꯁꯨꯕ ꯑꯃꯨꯛ ꯌꯦꯡꯃꯤꯟꯅꯔꯁꯤ꯫ ꯕꯦꯔꯥꯅꯤ꯫ In English, Yes? I love you. In Hindi, मैं तुझे प्यार करता हूँ। मैं तुझे प्यार करता हूँ। In Bengali, আমি তোমাকে ভালোবাসি। আমি তোমাকে ভালোবাসি। In Gujarati, yeah? હું તને પ્રેમ કરું છું. હું તને પ્રેમ કરું છું. नेपाली, म तिमीलाई माया गर्छु। म तिमीलाई माया गर्छु। तेलुगु, నేనే నిన్ను ప్రేమిస్తున్నాను. నేను ꯁꯤꯃꯗꯤ ꯈꯪꯗ꯭ꯔꯦ꯫ मणिपुरी, ꯑꯩ ꯅꯪꯕꯨ ꯅꯨꯡꯁꯤ꯫ ꯊꯃꯣꯏ ꯁꯦꯡꯅ ꯅꯨꯡꯁꯤ꯫ In Kuki, do you wanna see? No, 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 no. ꯁꯤꯅ ꯃꯇꯤꯛ ꯆꯥꯏꯀꯣ꯫ ꯈꯤꯡꯁꯤꯔ ꯑꯩꯁꯨ ꯑꯝꯇ ꯑꯁꯨꯃꯥꯏꯅ ꯊꯣꯡꯈꯤꯕꯅꯤꯀꯣ꯫ ꯈꯤꯡꯗ꯭ꯔꯁꯨ ꯑꯩ ꯑꯉꯥꯡ ꯄꯣꯛꯄꯒ ꯂꯩꯔꯝꯕ ꯀꯣꯂꯤ ꯑꯃ ꯇꯧꯔꯒ ꯒ꯭ꯔꯦꯡ ꯊꯥꯗꯕ꯫ ꯑꯅꯨ ꯑꯣꯏꯈ꯭ꯔꯕꯅꯤ ꯃꯃꯤꯡ ꯅꯠꯇ꯭ꯔꯥ? ꯑꯅꯤꯁꯨꯕ ꯌꯦꯡꯈ꯭ꯔ ꯃꯇꯨꯡꯗ ꯑꯍꯨꯝꯁꯨꯕ ꯑꯃ ꯌꯦꯡꯃꯤꯟꯅꯁꯤ꯫ ꯄꯣꯟꯊꯣꯛꯑꯣ, ꯄꯣꯟꯊꯣꯛꯑꯣ, ꯒ꯭ꯔꯨꯞ ꯃꯥꯟꯅ ꯂꯤꯝꯅ ꯀꯤꯟꯒꯦ ꯍꯦ꯫ Kotjin to mun chin ta he, put lai tau he, JCB. JCB gi nin lampi sem he tai. Kabe, kabe. Eh, song, song, kitang eh. Oh my God. Eh, ong kita, ong kyo ta ta eh. ꯑꯍꯨꯝꯁꯨꯕ ꯌꯦꯡꯈ꯭ꯔ ꯃꯇꯨꯡꯗ ꯃꯔꯤꯁꯨꯕ ꯑꯃꯨꯛ ꯌꯦꯡꯃꯤꯟꯅꯁꯤ꯫ ꯃꯌꯥꯝꯅ ꯍꯥꯏꯅꯕꯗꯣ ꯑꯃꯗꯤ ꯆꯨꯝꯕ ꯍꯧꯔꯦꯀꯣ ꯁꯦ꯫ ꯑꯃꯗꯨꯒꯤ ꯇꯟꯖꯥ ꯇꯛꯇ ꯐꯪꯉꯒꯗꯤ ꯅꯨꯡꯉꯥꯏꯒꯅꯤ꯫ ꯑꯦ, ꯐꯣꯟꯒꯗꯣ ꯊꯥꯡꯗꯧ꯫ ꯁꯨꯞꯄ ꯀꯥꯟꯗ ꯄꯨꯔꯥ ꯃꯥꯜꯂꯦ ꯍꯥꯏꯕ꯫ ꯁꯤꯗꯤ ꯅꯥꯛꯆꯦꯞꯇꯩ ꯀꯥꯞꯇꯣꯏꯅꯤ ꯌꯦꯡꯉꯣ꯫ ꯅꯥꯛꯆꯦꯞꯇꯩ ꯀꯥꯞꯄꯗ ꯑꯃ ꯐꯣꯇꯣ ꯑꯃ ꯂꯩꯕꯗꯣ ꯀꯔꯤꯑꯕ? ꯅꯤꯡꯗ ꯀꯩꯅꯣ ꯎꯞꯄꯗꯣ, ꯑꯅꯣꯛ ꯎꯞꯄꯗꯣ, ꯌꯦꯟꯒꯤ ꯅꯤꯡꯗ꯫ ꯃꯔꯤꯁꯨꯕ ꯌꯦꯡꯈ꯭ꯔ ꯃꯇꯨꯡꯗ ꯑꯃꯨꯛ ꯃꯉꯥꯁꯨꯕ ꯑꯃꯨꯛ ꯃꯌꯥꯝ ꯄꯨꯟꯅ ꯌꯦꯡꯃꯤꯟꯅꯁꯤ꯫ ꯀꯩꯒꯤꯅꯣ ꯃꯩꯇꯩꯈꯣꯏꯅ ꯑꯩꯈꯣꯏꯒꯤ ꯂꯝ ꯑꯗꯨ ꯌꯥꯝ ꯄꯥꯝꯕꯗꯣ? ꯅꯣꯏꯒꯤ ꯂꯝ ꯑꯃꯐꯥꯎ ꯂꯩꯇ꯭ꯔꯕꯣ, ꯍꯥ? ꯆꯨꯔꯆꯥꯟꯄꯨꯔꯁꯨ ꯑꯩꯈꯣꯏꯒꯤ ꯂꯝꯅꯦ꯫ ꯅꯣꯏꯅ ꯃꯨꯟꯕꯤꯔꯒ ꯑꯩꯈꯣꯏꯕꯨ ꯇꯥꯟꯊꯣꯛꯅꯕ ꯍꯣꯠꯅꯕ, ꯑꯗꯨꯒ ꯃꯣꯔꯦꯁꯨ ꯑꯩꯈꯣꯏꯒꯤ ꯂꯝꯅꯦ꯫ ꯑꯩꯈꯣꯏꯒꯤ ꯂꯝꯗꯣ ꯅꯣꯏꯅ ꯃꯨꯟꯕꯒꯤ ꯅꯠꯇꯤ ꯅꯠꯇꯦ, ꯈꯪꯉꯕ? ꯀꯁꯨꯕꯤꯁꯤꯡ, ꯀꯁꯨꯕꯥꯁꯤꯡ, ꯅꯣꯏꯅ ꯃꯨꯜꯂꯁꯨ ꯁꯨꯡꯉꯝ ꯉꯝꯃꯣꯏꯌꯦ꯫ ꯂꯥꯛꯑꯣ, ꯉꯝꯔꯗꯤ ꯃꯨꯟꯕ ꯉꯝꯒꯅꯤ ꯍꯥꯏꯔꯗꯤ ꯂꯥꯛꯑꯣ, ꯑꯩꯈꯣꯏ ꯌꯦꯡꯅꯕ ꯇꯥꯔꯦꯗꯅ꯫ ꯅꯣꯏꯒꯨꯝꯕ ꯑꯩꯈꯣꯏꯅ ꯀꯤꯗꯧꯕꯁꯨ ꯅꯠꯇꯦ꯫ ꯑꯩꯈꯣꯏꯗꯤ ꯔꯦꯗꯤꯗ ꯂꯩꯌꯦ, ꯅꯨꯃꯤꯠ ꯈꯨꯗꯤꯡ ꯔꯦꯗꯤꯗ ꯂꯩꯌꯦ꯫ ꯑꯔꯣꯏꯕ ꯚꯤꯗꯤꯑꯣ ꯇꯔꯨꯛꯁꯨꯕꯁꯤꯃꯛ ꯌꯦꯡꯃꯤꯟꯅꯁꯤ ꯃꯌꯥꯝ ꯄꯨꯟꯅ꯫ ꯐꯩ, ꯅꯨꯄꯥ ꯃꯆꯥꯅꯤ, ꯆꯪꯂꯨꯔꯗꯤ ꯍꯟꯈ꯭ꯔꯔꯣꯏ꯫ ꯑꯍꯜ ꯂꯃꯟꯁꯤꯡꯅ ꯍꯥꯏꯅꯕ ꯂꯩ, ꯉꯥꯏꯕ ꯀꯜꯂꯒ ꯕꯁ ꯐꯪꯉꯤ꯫ ꯑꯥꯗ ꯂꯥꯛꯄ ꯂꯥꯛꯏꯅꯦ꯫ ꯅꯥꯖꯤꯃꯥ! ꯑꯦ, ꯅꯥꯖꯤꯃꯥ! ꯀꯔꯤ ꯇꯧꯔꯦ ꯇꯥ ꯐꯥꯔꯨꯛ? ꯑꯃꯨꯛꯇ ꯉꯥꯏꯈꯣ꯫ ꯀꯔꯤ? ꯉꯁꯤꯅ ꯑꯃꯨꯛ ꯀꯔꯤ ꯍꯥꯏꯒꯗꯧꯔꯤꯕ? ꯀꯔꯤꯒꯤꯅꯣ ꯅꯪꯒꯤ ꯅꯃꯥꯏꯁꯤꯅ ꯑꯁꯨꯛ ꯌꯥꯝ ꯀꯜꯂꯤꯕꯁꯦ? ꯍꯥ? ꯀꯔꯤꯒꯤꯅꯣ? ꯇꯨꯗꯤ ꯑꯩꯅ ꯍꯥꯏꯒꯗꯕ ꯗꯥꯏꯂꯣꯛ ꯅꯠꯇ꯭ꯔꯣ? ꯅꯠꯇꯦ, ꯑꯩꯅ ꯀꯔꯤꯗ ꯃꯥꯏ ꯀꯜꯂꯤꯕ? ꯍꯥ? ꯅꯠꯇꯦ, ꯅꯪꯕꯨ ꯃꯌꯥꯝꯅ ꯍꯥꯏꯅꯔꯤꯁꯤ ꯀꯔꯤꯝꯇ ꯇꯥꯗ꯭ꯔꯣ? ꯀꯔꯤ ꯍꯥꯏꯅꯔꯤꯕ? ꯑꯁꯦꯡ ꯇꯥꯗꯦ? ꯇꯥꯗꯦ꯫ ꯋꯥ ꯋꯥ ꯂꯥꯎꯅꯔꯁꯨ ꯇꯥꯗꯕ? ꯇꯥꯗꯕꯅꯤ꯫ ꯃꯥꯏꯀ꯭ꯔꯣꯐꯣꯟ ꯄꯥꯏꯗꯅ "ꯍꯜꯂꯣ, ꯍꯜꯂꯣ" ꯂꯥꯎꯕꯒ ꯆꯞ ꯃꯥꯟꯅꯔꯁꯨ ꯇꯥꯗꯕ? ꯑꯁꯦꯡꯕ ꯇꯥꯗꯕꯅꯦ꯫ ꯀꯔꯤ ꯍꯥꯏꯅꯔꯤꯃꯣ ꯃꯤ? ꯑꯣ, ꯅꯪꯒ ꯑꯌꯥꯛꯀꯁꯦ ꯀꯣꯏꯅꯔꯦ꯫ ꯀꯔꯤ? ꯅꯪꯒ ꯑꯌꯥꯛꯀꯁꯦ ꯀꯣꯏꯅꯔꯦ? ꯇꯨꯗꯤ ꯀꯅꯥꯅ ꯍꯥꯏꯔꯤꯕ? ꯍꯥꯏꯕ ꯍꯥꯏꯗꯕ ꯅꯠꯇꯦ꯫ ꯈꯨꯟ ꯄꯨꯝꯅꯃꯛ ꯋꯥ ꯋꯥ ꯂꯥꯎꯅꯔꯝꯅꯤ꯫ ꯑꯌꯥꯛꯇꯕꯨ ꯏꯀꯥꯏꯕ ꯈꯪꯕꯩ ꯅꯅꯥꯛꯇ ꯂꯥꯛꯄꯩ ꯋꯥꯅꯤꯗ꯫ ꯇꯨꯅꯔꯥ? ꯅꯃꯥꯏꯗꯨ ꯀꯩꯊꯦꯜ ꯁꯟꯗꯧꯅ ꯀꯤꯔꯨ ꯀꯤꯔꯨ ꯌꯦꯡꯂꯤꯕꯗꯤ꯫ ꯌꯦꯡꯗꯕꯗꯤ? ꯀꯔꯤ? ꯏꯀꯥꯏꯗ꯭ꯔꯣ ꯊꯩꯗ꯭ꯔꯣ ꯆꯠꯀꯦꯗꯤ ꯍꯥꯏꯗ꯭ꯔꯒ ꯏꯅꯥꯛꯇꯒ ꯂꯥꯛꯏꯅꯦ꯫ ꯇꯥ ꯐꯥꯔꯨꯛ, ꯅꯪꯁꯨ ꯅꯃꯥꯏꯁꯤ ꯂꯥꯏ ꯀꯜꯂꯤꯍꯦ꯫ ꯏꯀꯥꯏꯕ ꯍꯥꯏꯕꯁꯤꯕꯨ ꯁꯨꯡꯈꯪ ꯈꯪꯗ꯭ꯔꯕ꯭ꯔꯥ ꯍꯥꯏꯕ? ꯍꯥ? ꯀꯔꯤꯅꯣꯅꯦ ꯅꯪꯅ ꯍꯥꯏꯔꯤꯗꯨꯕꯣ? ꯏꯀꯥꯏꯕ ꯈꯪꯗꯨꯅ ꯃꯥꯏꯁꯤ ꯊꯝꯐꯝ ꯈꯪꯗꯗꯅ ꯅꯅꯥꯛꯇ ꯄꯨꯗꯨꯅ ꯂꯥꯛꯄꯩ ꯋꯥꯅꯤ꯫ ꯑꯗꯨ ꯅꯪ ꯍꯥꯟꯅ ꯇꯥꯔꯝꯗ꯭ꯔꯕꯁꯨ ꯑꯩꯍꯥꯛꯅ ꯍꯥꯏꯕꯗꯒꯤ ꯇꯥꯕꯗꯤ ꯇꯥꯔꯦꯗꯅ꯫ ꯑꯗꯨ ꯇꯥ ꯐꯥꯔꯨꯛꯅ ꯁꯟꯗꯣꯛꯄ ꯁꯣꯏꯗꯅ ꯑꯣꯏꯔꯅꯤ꯫ ꯅꯍꯥꯟꯃꯨꯛꯁꯨ ꯃꯈꯥꯔꯣꯝꯒꯤ ꯃꯀꯣꯛ ꯄꯥꯠꯄ ꯑꯉꯥꯡ ꯈꯔꯗ ꯇꯥ ꯐꯥꯔꯨꯛꯅ ꯃꯤꯊꯥꯏ ꯈꯔ ꯂꯩꯔꯒ ꯂꯛꯅꯍꯟꯈꯤꯕ ꯅꯠꯇ꯭ꯔꯥ? ꯇꯨ ꯇꯧꯗꯅꯕ ꯑꯩꯍꯥꯛꯅ ꯃꯈꯣꯏꯗ ꯑꯃꯨꯛ ꯃꯤꯊꯥꯏ ꯑꯃꯨꯛ ꯂꯩꯈꯤꯕꯗ ꯄꯩꯁꯥ ꯀꯌꯥꯝ ꯆꯪꯈꯤ? ꯅꯪ ꯀꯔꯤ ꯈꯪꯁꯤꯟꯅꯗꯦ ꯇꯨ? ꯑꯣ, ꯇꯨꯅꯅꯤꯗ꯭ꯔꯥ ꯃꯈꯣꯏꯅ ꯃꯈꯣꯏ ꯃꯊꯧ ꯇꯧꯗ꯭ꯔꯦꯗꯤ꯫ ꯅꯪꯅ ꯃꯤꯊꯥꯏ ꯂꯩꯁꯤꯜꯂꯨꯕꯗꯨꯅꯅꯤꯗꯅ ꯑꯉꯥꯡ ꯃꯈꯣꯏꯅ ꯗꯣꯂꯥꯂꯤꯒ ꯆꯥꯗꯅ꯫ ꯐꯩ, ꯅꯞꯀꯦꯀꯣ꯫ ꯄꯨꯟꯁꯤꯁꯦ ꯔꯝꯖꯥꯟ ꯃꯁꯤꯡ ꯌꯥꯝꯈ꯭ꯔꯦ꯫ ꯍꯥꯏꯌꯣꯕ꯫ ꯀꯔꯤ ꯈꯜꯂꯤꯒꯦ? ꯍꯥ, ꯀꯔꯤ ꯈꯜꯂꯤꯒꯦ ꯍꯥꯏꯌꯣ꯫ ꯀꯔꯤꯅꯣ ꯇꯥ ꯐꯥꯔꯨꯛꯅ ꯍꯥꯏꯔꯤꯁꯤꯕꯣ? ꯑꯩꯍꯥꯛꯀꯤ ꯋꯥꯈꯜ ꯈꯟꯗꯅ ꯗꯨꯅꯤꯌꯥꯒꯤ ꯋꯥꯈꯜ ꯈꯟꯒꯗ꯭ꯔꯣ? ꯑꯗꯣ ꯑꯩꯍꯥꯛꯀꯤꯁꯨ ꯈꯔ ꯈꯜꯂꯨ ꯀꯩꯅꯣ꯫ ꯇꯥ ꯐꯥꯔꯨꯛꯀꯤ ꯀꯔꯝꯕ ꯋꯥꯈꯜꯅꯣ ꯑꯩꯍꯥꯛꯅ ꯈꯟꯒꯗꯧꯔꯤꯁꯤꯕꯣ? ꯅꯥꯖꯤꯃꯥ, MD Farooq ꯈꯥꯟꯅ ꯉꯁꯤ ꯐꯥꯎꯗ ꯀꯅꯥꯝꯇꯗ ꯍꯥꯏꯖꯔꯛꯇ꯭ꯔꯤꯕꯅꯤ꯫ ꯍꯥ? ꯅꯪ ꯈꯛꯇꯗꯅꯦ ꯑꯩꯅ ꯍꯥꯏꯖꯔꯤꯕ꯫ ꯑꯂꯥꯏ ꯀꯁꯝ ꯍꯥꯏꯔꯤꯁꯤꯅꯤ꯫ ꯃꯥꯏꯗ ꯇꯥꯔꯤꯕ ꯗꯥꯛꯐꯝ ꯃꯌꯥꯝꯁꯤ ꯁꯤꯅ ꯁꯥꯈꯤꯅꯤ꯫ ꯏꯃꯥ, ꯏꯃꯥ, ꯑꯣꯟꯊꯣꯛꯅ ꯀꯤꯖꯈ꯭ꯔꯦꯗ꯫ ꯑꯔꯣꯏꯕ ꯌꯦꯡꯈ꯭ꯔ ꯃꯇꯨꯡꯗ ꯚꯤꯗꯤꯑꯣꯁꯤ ꯁ꯭ꯋꯥꯏ ꯂꯣꯏꯁꯤꯟꯖꯔꯒꯦ꯫ ꯀꯃꯥꯏꯅ ꯇꯧꯋꯦ ꯍꯥꯏꯕꯗꯨ ꯃꯌꯥꯝꯅ ꯀꯃꯦꯟꯗ ꯍꯥꯏꯕꯤꯔꯝꯃꯣ꯫ ꯑꯗꯨꯒ ꯑꯃꯨꯛꯀ ꯍꯥꯏꯖꯔꯤ ꯃꯌꯥꯝ, ꯑꯩꯒꯤ ꯆꯦꯅꯦꯜ ꯑꯁꯤꯕꯨ ꯑꯅꯧꯕ ꯆꯪꯕꯤꯔꯛꯄ ꯏꯆꯤꯟ ꯏꯅꯥꯎ ꯌꯥꯎꯔꯒꯗꯤ ꯁꯕꯁꯀ꯭ꯔꯥꯏꯕ ꯇꯧꯕꯤꯔꯝꯃꯨ꯫ ꯚꯤꯗꯤꯑꯣ ꯑꯁꯤ ꯁ꯭ꯋꯥꯏꯗ ꯂꯣꯏꯁꯤꯟꯖꯔꯒꯦ꯫ Okay, bye bye, thank for watching.